ꯄꯨꯖꯥꯒꯤ ꯁꯣꯄꯤꯡ ꯇꯧꯕ ꯂꯥꯛꯏ꯫ ꯏꯆꯥꯅꯨꯄꯤ ꯑꯍꯟꯅ ꯃꯅꯤꯡ ꯆꯠꯂꯤ꯫ ꯑꯁꯤ ꯄꯤꯡꯁꯦ ꯄꯥꯝꯃꯦ, ꯑꯩ ꯆꯣꯜꯂꯦꯕ, ꯊꯣꯏꯕꯤꯗ ꯆꯣꯟꯕꯅꯦꯕ ꯁꯤ꯫ ꯁꯤꯅ ꯌꯥꯏꯃ꯫ ꯌꯥꯝ ꯐꯖꯕ꯫ ꯌꯦꯡꯉꯣ, ꯅꯣꯏ ꯌꯦꯡꯉꯣ꯫ ꯏꯆꯥ ꯊꯣꯏꯕꯤ꯫ ꯇꯨ, ꯑꯩ ꯑꯇꯣꯝꯕꯤꯅꯤ꯫ ꯍꯧꯖꯤꯛ ꯌꯦꯡꯕ ꯂꯥꯛꯏ꯫ ꯁꯤꯁꯦ, ꯑꯁꯤꯒꯨꯝꯕꯁꯤꯅꯦ ꯁꯤꯁꯦ꯫ ꯑꯩ ꯄꯥꯝꯗꯦ꯫ ꯑꯩ ꯄꯥꯝꯗꯦ꯫ ꯁꯤ ꯍꯥꯀꯨꯝ ꯂꯤꯠꯄꯗꯣ ꯑꯗꯨꯝ ꯁꯦꯝ, ꯁꯦꯝ, ꯁꯦꯝ꯫ ꯍꯥꯀꯨꯝ ꯂꯤꯠꯄꯗꯣ ꯑꯗꯨꯝ꯫ ꯁꯤꯅꯤ꯫ ꯌꯦꯡꯉꯁꯤ꯫ ꯇꯣꯅꯣ, ꯅꯪ ꯁꯤ ꯂꯥꯎ, ꯁꯤ ꯌꯦꯡꯉꯨ꯫ ꯑꯗꯨꯅꯦ ꯑꯩꯅ ꯐꯣꯇꯣꯗꯣ ꯀꯥꯞꯄꯛꯄ꯫ ꯍꯧꯖꯤꯛ ꯒꯟꯖꯥ ꯂꯩꯕ꯭ꯔꯣ? ꯁꯤꯗ ꯃꯑꯣꯡ ꯃꯑꯣꯡ ꯃꯌꯥꯝ ꯂꯩꯔꯦ꯫ ꯐ꯭ꯔꯣꯛꯇ ꯌꯦꯡꯉꯨ, ꯐ꯭ꯔꯣꯛꯇ ꯌꯦꯡꯉꯨ, ꯖꯤꯟꯁꯇ ꯌꯦꯡꯉꯨ꯫ ꯁꯤ ꯃꯌꯥꯝ ꯂꯩꯔꯦ꯫ ꯀꯔꯝꯕ? ꯑꯩ ꯑꯃꯐꯥꯎ ꯄꯥꯝꯗꯦꯕ꯫ ꯀꯩꯒꯤ? ꯁꯤ ꯃꯆꯨ ꯆꯞ ꯃꯥꯟꯅꯕ ꯄꯣꯠꯁꯤꯁꯨ ꯍꯥꯀꯨꯝ ꯅꯨꯃꯤꯠꯇ ꯂꯧꯕꯤꯗꯣꯏꯅꯤ ꯍꯥꯏ꯫ ꯄ꯭ꯂꯥꯖꯣ꯫ ꯄ꯭ꯂꯥꯖꯣ ꯐꯖꯕ ꯁꯦꯠ ꯁꯦꯠ ꯂꯩꯔꯦ꯫ ꯉꯥꯏꯈꯣ, ꯄꯥꯏꯅꯨ꯫ ꯅꯈꯣꯡ ꯃꯈꯥ ꯊꯥ, ꯅꯈꯣꯡ ꯃꯈꯥ ꯊꯥ꯫ ꯁꯤ ꯑꯃꯗꯤ ꯈꯜꯂꯦ, ꯑꯗꯨ ꯌꯦꯡꯉꯅꯤ ꯐꯖꯕ꯭ꯔꯥꯅ꯫ ꯁꯤ ꯃꯥꯅ ꯏꯄꯥꯝ ꯄꯥꯏꯁꯤꯅꯤ, ꯏꯆꯥꯅꯨꯄꯤ ꯌꯥꯏꯃꯒꯤ꯫ ꯁꯤꯁꯤ꯫ ꯏꯇꯥ ꯑꯁꯤꯅ ꯑꯍꯟꯒꯤ꯫ ꯇꯞꯅ ꯇꯧꯁꯤꯒ ꯂꯥꯛꯀꯅꯤ꯫ ꯆꯥꯕ꯭ꯔꯥ ꯌꯦꯡꯉꯤꯅꯤ ꯂꯤꯠꯍꯜꯂꯒ꯫ ꯌꯦꯡꯉꯨ, ꯆꯠꯂꯣ, ꯆꯠꯂꯣ, ꯆꯠꯂꯣ꯫ ꯆꯠꯂꯣꯏ꯫ ꯆꯠꯂꯣ, ꯇꯧ꯫ ꯑꯣꯟꯊꯣꯔꯛꯑꯒꯦ ꯌꯦꯡꯒꯦ꯫ ꯆꯞ ꯆꯥꯔꯦ, ꯆꯤꯆꯦꯗ꯫ ꯆꯤꯆꯦꯒꯤ ꯃꯈ꯭ꯋꯥꯡꯅ ꯃꯁꯥꯒꯤ ꯏꯂꯥꯁꯇꯤꯛ ꯃꯥ ꯕꯦꯜꯗꯨꯗꯤ? ꯕꯦꯜ ꯂꯒꯥꯎꯗꯦ ꯀꯦ꯫ ꯅꯁꯝ ꯅꯥꯏꯒꯠꯂꯣ ꯃꯆꯥ ꯌꯦꯡꯒꯦ꯫ ꯑꯁꯤꯅꯤ ꯏꯆꯥꯅꯨꯄꯤ ꯑꯍꯟꯒꯤ ꯃꯥ ꯌꯦꯡꯉꯤꯅꯤ꯫ ꯐꯖꯕ꯭ꯔꯥꯅ꯫ ꯃꯈ꯭ꯋꯥꯡ ꯕꯦꯜꯁꯦ ꯃꯁꯥꯒꯤ ꯁꯨꯞꯆꯜꯂꯤꯁꯤ꯫ ꯕꯦꯜ ꯐꯥꯗꯣꯏꯅꯤꯅꯦ꯫ খুব সুন্দর হয়েছে। পূজা লাগি গরম হয়ে রে ভাইজান। কাপড় কেনা যায় না কইয়া। ꯌꯥꯏꯌꯦ, ꯃꯆꯥꯒꯤꯁꯨ ꯀꯥꯏꯗꯦ꯫ ꯌꯥꯏ꯫ ꯑꯗꯨꯝ ꯐꯖꯩ, ꯃꯌꯥꯝꯁꯨ ꯌꯦꯡꯕꯤꯌꯨ ꯏꯆꯥꯅꯨꯄꯤ ꯑꯍꯟꯒꯤꯁꯦ꯫ ꯊꯣꯏꯕꯤ ꯀꯨꯝꯈꯤꯅꯨ꯫ ꯀꯩꯗꯧꯒꯦꯗ? ꯄꯥꯝꯗ꯭ꯔꯣ ꯅꯪ? ꯑꯩ ꯄꯥꯝꯃꯤ ꯁꯨꯃꯥꯏꯅ꯫ ꯌꯥꯏ, ꯌꯥꯏ, ꯐꯖꯩ, ꯐꯖꯩ꯫ ꯁꯤꯃ ꯌꯦꯡꯉꯦ, ꯂꯤꯠꯂꯒ ꯌꯦꯡꯉꯤꯅꯤꯀꯣ, ꯆꯥꯕ꯭ꯔꯥ ꯍꯥꯏꯅ꯫ ꯆꯥꯔꯦ꯫ ꯑꯗꯣ ꯑꯗꯨ ꯍꯧꯖꯤꯛ ꯑꯇꯣꯝꯕꯤ ꯋꯥ, ꯇꯣꯝꯕꯤ ꯁꯤꯒ ꯂꯥꯎ꯫ ꯑꯗꯣ ꯍꯧꯖꯤꯛ ꯑꯇꯣꯝꯕꯤꯒꯤ ꯑꯗꯣ ꯄꯥꯝꯗꯤ ꯄꯥꯝꯃꯦ ꯍꯥꯏꯔꯤ, ꯑꯗꯨ ꯌꯦꯡꯈꯤꯅꯤ꯫ ꯑꯩꯒꯤꯗꯤ ꯂꯧꯗ꯭ꯔꯤ꯫ ꯍꯥꯎ꯫ ꯍꯧꯖꯤꯛ ꯐꯤꯔꯣꯜ ꯂꯧꯔꯦ, ꯑꯩꯒꯤꯁꯨ ꯈꯣꯡꯒ꯭ꯔꯥꯎ ꯑꯃ ꯂꯧꯔꯦ꯫ 3190 টাকা হয়েছে, তোমার 200 টাকা কম। আমার জিন্স প্যান্ট দেখি। ꯑꯁꯤꯃ ꯂꯧꯔꯦ ꯃꯌꯥꯝ, ꯑꯩꯒꯤ ꯖꯤꯟ ꯈꯣꯡꯒ꯭ꯔꯥꯎ ꯑꯃ ꯗꯨꯔꯒꯥ ꯄꯨꯖꯥ ꯀꯨꯝꯁꯤꯒꯤ ꯑꯣꯏꯅ ꯁꯤꯃ ꯂꯧꯔꯦ꯫ এটা তো আলাদা, নিয়ে নিয়ে দিয়ে। বাচ্চা এযোৰ নিশ্চয় হয়, দিয়ে দিব এতিয়া। ꯁꯤ ꯐꯖꯩ꯫ ꯐꯖꯩ꯫ ꯍꯧꯖꯤꯛ ꯃꯥ ꯍꯤꯁꯥꯞ ꯇꯧꯔꯤ, ꯑꯉꯥꯡꯁꯤꯡꯒꯤ ꯈꯣꯔꯆꯣꯒꯤ, ꯑꯩꯒꯤ ꯄꯣꯠ ꯆꯩ ꯂꯧꯕ ꯂꯣꯏꯔꯦ꯫ ꯃꯆꯥ ꯁꯣꯝꯗ ꯌꯦꯡꯉꯨ꯫ ꯏꯆꯥꯅꯨꯄꯤ ꯑꯍꯟ꯫ ꯍꯧꯖꯤꯛ ꯃꯃꯜ ꯉꯥꯡꯅꯔꯤ, ꯄꯩꯁꯥ ꯇꯥꯟꯅꯕꯒꯤ ꯃꯌꯥꯝ꯫ ꯑꯗꯣ ꯑꯩꯈꯣꯏ ꯁꯤꯒꯁꯨ ꯃꯃꯜꯁꯦ ꯉꯥꯡꯅꯕ ꯈꯔ ꯅꯨꯡꯉꯥꯏ꯫ ꯁꯤꯜꯆꯔꯗꯅ ꯃꯃꯜꯁꯦ ꯌꯥꯝꯅ ꯉꯥꯡꯅꯕ ꯅꯨꯡꯉꯥꯏꯇꯦ, ꯑꯗꯨꯅ ꯑꯩ ꯁꯤ ꯑꯗꯨꯝ ꯂꯧꯔꯦ ꯉꯁꯤ ꯑꯩꯈꯣꯏ ꯕꯁꯀꯥꯟꯗꯤꯗ꯫ ꯑꯩꯈꯣꯏ ꯁꯤꯒꯁꯨ ꯃꯥꯔꯀꯦꯠꯇ ꯁꯣꯞꯄꯤꯡ ꯌꯥꯝ ꯇꯧꯔꯦ꯫ ꯑꯩ ꯑꯇꯣꯝꯕꯤ ꯍꯥꯏ ꯇꯧꯔꯣ꯫ ꯑꯗꯣ ꯃꯌꯥꯝ, ꯑꯩ ꯑꯝꯇꯪ ꯃꯥꯒꯤ ꯍꯤꯁꯥꯞ ꯑꯝꯇꯪ ꯇꯧꯅꯈꯤꯒꯦ ꯃꯌꯥꯝ, ꯑꯗꯨ ꯂꯣꯏꯔꯒ ꯃꯈꯥ ꯑꯃꯨꯛ ꯆꯠꯊꯖꯔꯛꯀꯦ꯫ 40 এইবোৰ আৰু ꯍꯧꯖꯤꯛ ꯄꯨꯝꯅꯃꯛꯅ ꯂꯨꯄꯥ 1980 ꯊꯣꯛꯑꯦ ꯃꯌꯥꯝ꯫ নাকো, নাকো, কোন জেগা থাকি 40 বার হৈছে? ꯑꯩ ꯑꯃꯨꯛꯇꯪ ꯀꯩꯅꯣ ꯇꯧꯈꯤꯒꯦ꯫ সব একসাথে দিতাম নি? না, না, 40 এইবোৰ কোন জেগা থাকি? ইতা আমাৰে বুজাই দে। ꯑꯗꯨ ꯌꯥꯝ ꯐꯩ, ꯂꯦꯡꯒꯅꯨ꯫ ꯂꯥꯡꯒꯅꯨ, ꯃꯤ ꯃꯃꯤꯡ ꯂꯦꯡꯒꯅꯨ꯫ ꯉꯥꯡꯅꯩꯗꯨ ꯃꯣꯏꯒꯤ ꯁꯤꯒꯨꯝꯕ ꯁꯤꯗ ꯂꯪꯒꯅꯤ꯫ ꯍꯥ, ꯚꯩꯌꯥ? 40 ꯀꯨꯝꯕ ꯍꯥꯏꯗꯤ ꯕꯥꯔꯣ ꯗꯤ꯫ 40 আৰু 2900 দিলা হৈছে। ꯌꯥꯔꯦ꯫ ꯅꯣꯏꯅ ꯉꯥꯡꯅꯗ꯭ꯔꯗꯤ ꯑꯩ ꯂꯥꯡꯒꯗꯕꯅꯤ꯫ ꯆꯨꯝꯃꯦ ꯕꯕꯥ ꯍꯥꯏꯗꯤ꯫ ꯁꯤ ꯍꯥꯏꯗꯤ, ꯁꯤ ꯍꯥꯏꯗꯤ, ꯁꯤ ꯍꯥꯏꯗꯤ꯫ ꯅꯨꯄꯥꯁꯦ ꯐꯩꯀꯣ, ꯃꯥ? ꯅꯪꯁꯨ? ꯁꯤ ꯏꯆꯥꯅꯨꯄꯤ ꯑꯅꯤꯒꯤꯅꯤ꯫ ছোটো লাগি জিন পেন্ট এইটো ডিজাইন লৈবাৰ মন আছে। ꯁꯤ ꯂꯩꯔꯣꯏꯗ꯭ꯔꯣ? ꯁꯤ ꯂꯩꯔꯣꯏꯗ꯭ꯔꯣ? ꯁꯤ ꯅꯠꯇꯦ, ꯑꯃ ꯂꯧꯔꯦ꯫ ꯑꯣ꯫ ꯗꯣꯏꯁ꯫ ꯃꯣꯏ ꯑꯅꯤ ꯄꯤꯔꯣ? ꯑꯩꯈꯣꯏꯗꯤ ꯑꯅꯤ ꯂꯩꯕꯤꯗꯕ꯫ ꯑꯅꯤ ꯇꯧꯔꯦ꯫ ꯃꯥꯅ ꯑꯉꯥꯡꯅꯤꯗꯅ꯫ ꯑꯩ ꯑꯍꯨꯝ꯫ ꯑꯩ ꯑꯍꯨꯝ, ꯑꯩꯈꯣꯏ ꯑꯍꯨꯝ꯫ ꯂꯥꯡ, ꯃꯤ ꯍꯤꯁꯥꯞ ꯇꯧꯔꯤ, ꯂꯥꯡꯒꯅꯨ꯫ ꯑꯗꯨꯏꯗꯤ ꯑꯩꯈꯣꯏꯒꯤ ꯔꯨꯃꯥꯜ ꯑꯃꯃꯝ ꯂꯩꯕꯤꯗꯕ꯫ ꯑꯩ ꯅꯅꯥꯒꯤ ꯑꯃꯁꯨ ꯂꯩ, ꯌꯦꯡꯉꯣ꯫ ꯑꯩ ꯅꯄꯥꯅ ꯂꯩꯁꯦ ꯑꯩ ꯆꯨꯗꯦ꯫ ꯍꯥ? ꯑꯩ ꯑꯥꯗ ꯄ꯭ꯂꯣꯡ ꯂꯩ, ꯑꯩ ꯂꯧꯒꯦ꯫ ꯄꯩꯁꯥ ꯌꯥꯝ ꯂꯩ꯫ 500 ꯆꯤꯡꯈ꯭ꯔꯦ꯫ ꯑꯍꯨꯝ ꯁꯨꯔꯦ ꯑꯗꯨꯗꯤ꯫ ꯑꯍꯨꯝ ꯅꯠꯇꯦ, ꯃꯔꯤ꯫ ꯑꯩ ꯁꯨ ꯗꯨꯀꯥꯟꯗ ꯑꯃꯨꯛ ꯂꯥꯛꯑꯦ, ꯑꯉꯥꯡꯁꯤꯡꯒꯤ ꯂꯧꯕꯒꯤ꯫ ꯄꯥꯝꯗꯦ꯫ ꯑꯩ ꯍꯧꯖꯤꯛꯀꯤꯗꯣ ꯌꯦꯡꯒꯦ, ꯃꯥ꯫ ꯁꯤ ꯆꯥꯕ ꯌꯦꯡꯉꯤ꯫ ꯁꯦ꯫ ꯀꯩꯅꯣ ꯇꯧꯁꯤ ꯀꯥꯏꯅ꯫ ꯑꯋꯥꯡꯕ ꯄꯥꯝꯃꯦ, ꯑꯋꯥꯡꯕ꯫ ꯊꯣꯛꯂꯛꯄꯅꯅꯦ, ꯈꯔ ꯇꯞꯅ ꯇꯧ꯫ ꯑꯋꯥꯡꯕ ꯄꯥꯝꯃꯦ꯫ ꯅꯪ ꯊꯣꯛꯂꯛꯇꯣꯏ ꯁꯣꯝꯗꯗꯤ ꯌꯥꯝꯅ ꯐꯖꯅ ꯃꯥꯏ ꯈꯣꯡꯗꯨꯅꯤ, ꯃꯥꯏꯒꯤ꯫ ꯅꯪ ꯑꯩ ꯍꯥꯏꯅ ꯁꯦꯠꯂꯣ ꯍꯥꯏꯅ ꯐꯖꯅ ꯇꯧꯔꯤꯕ ꯀꯣꯟꯗꯕꯤ ꯅꯉꯣꯟꯗ ꯅꯣꯡ ꯅꯤꯅꯤ ꯃꯇꯨꯡꯗ ꯅꯪ ꯅꯁꯥꯗꯣ ꯑꯗꯨꯝ ꯆꯤꯜꯂꯅꯤ, ꯈꯣꯡ ꯇꯣꯡ ꯌꯥꯗꯦꯕꯀꯣ꯫ ꯃꯁꯤ ꯌꯦꯡꯒꯦ꯫ ꯑꯗꯣ ꯅꯪ ꯇꯧ꯫ ꯁꯤꯅ꯫ ꯇꯞ ꯇꯞ ꯇꯧ꯫ ꯇꯞ ꯇꯧ꯫ ꯑꯩ ꯈꯔ ꯆꯥꯎꯋꯦ꯫ ꯈꯔ ꯋꯥꯡꯉꯦ꯫ ꯁꯤ ꯀꯩ ꯍꯦꯟꯅ ꯀꯌꯥꯝ ꯁꯤꯝꯄꯜ ꯑꯣꯏꯗꯣꯔꯤꯒꯦꯅꯦ? ꯕꯕꯥꯒꯤꯗꯤ? ꯅꯪ ꯀꯔꯝꯕ ꯂꯧꯅꯤ? ꯃꯌꯥꯝ ꯁꯣꯄꯤꯡ ꯇꯧꯕ ꯂꯣꯏꯔꯦ, ꯑꯉꯥꯡꯁꯤꯡꯒꯤꯁꯨ ꯂꯧꯕ ꯂꯣꯏꯔꯦ꯫ ꯑꯗꯣ ꯍꯧꯖꯤꯛ ꯌꯨꯝꯗ ꯍꯜꯂꯅꯤ꯫ ꯍꯜꯂꯝꯗꯥꯏꯗ ꯑꯩꯈꯣꯏ ꯁꯥꯏꯅ ꯃꯥꯒꯤꯁꯨ ꯑꯃ ꯂꯧꯅꯤ ꯍꯥꯏꯅ, ꯄ꯭ꯂꯥꯖꯣ ꯂꯧꯅꯤ ꯍꯥꯏꯕ ꯀꯩꯅꯣ ꯁꯤꯒ ꯂꯩꯔꯦ꯫ ꯁꯤꯒꯩ ꯈꯜꯂꯤ꯫ ꯁꯤꯒꯩ ꯈꯜꯂꯤ꯫ ꯃꯆꯨ ꯀꯌꯥꯝ ꯐꯖꯩ ꯍꯥꯏꯅ ꯌꯦꯡꯉꯨ꯫ ꯑꯁꯤ ꯂꯧꯅꯤ ꯍꯥꯏꯌꯦ꯫ ꯑꯁꯤ ꯑꯃ ꯂꯧ ꯂꯣꯏꯔꯒ ꯑꯩꯈꯣꯏ ꯍꯜꯂꯅꯤ ꯃꯌꯥꯝ꯫ ꯑꯗꯣ ꯃꯈꯥ ꯚꯤꯗꯤꯑꯣ ꯃꯈꯥ ꯆꯠꯅ ꯀꯅꯥꯒꯨꯝꯕ ꯏꯆꯤꯟ ꯏꯅꯥꯎ ꯑꯅꯧꯕ ꯀꯥꯡꯕꯨꯅ, ꯑꯗꯣ ꯑꯩꯁꯨ ꯍꯟꯅꯕ ꯇꯧꯔꯒꯦ ꯃꯌꯥꯝ꯫ ꯑꯩꯈꯣꯏ ꯁꯣꯄꯤꯡ ꯇꯧꯕ ꯂꯣꯏꯔꯦ꯫ ꯑꯅꯧꯕ ꯅꯨꯡꯁꯤꯕ ꯏꯆꯤꯟ ꯏꯅꯥꯎ ꯃꯌꯥꯝꯅ ꯃꯪꯒꯣꯜ ꯅꯥꯇꯩ ꯆꯦꯅꯦꯜ ꯑꯁꯤꯕꯨ ꯌꯦꯡꯕꯤꯔꯝꯕ ꯇꯥꯔꯒꯗꯤ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯨ꯫ ꯑꯩ ꯃꯌꯥꯝ ꯁꯞꯄꯣꯔꯠ ꯇꯧꯕꯤꯔꯝꯃꯨ꯫ ꯑꯩꯁꯨ ꯃꯌꯥꯝꯒꯤ ꯁꯞꯄꯣꯔꯠ ꯇꯧꯖꯒꯦ ꯃꯌꯥꯝ꯫ ꯃꯌꯥꯝ, ꯉꯁꯤ ꯗꯨꯔꯒꯥ ꯄꯨꯖꯥꯒꯤ ꯁꯣꯄꯤꯡ ꯑꯩꯈꯣꯏ ꯏꯇꯩꯃꯒꯤ ꯉꯁꯤ ꯂꯩꯔꯦ ꯌꯦꯡꯉꯨꯁꯦ꯫ ꯗꯨꯔꯒꯥ ꯄꯨꯖꯥꯒꯤ ꯁꯤꯜꯆꯔꯗꯩ ꯂꯩꯔꯨꯏꯕ꯫ ꯆꯣꯛꯈ꯭ꯔꯦ꯫ ꯌꯦꯡꯉꯨ, ꯕ꯭ꯂꯥꯎꯁ ꯑꯍꯨꯝ ꯂꯩꯔꯦ ꯏꯕꯣ꯫ ꯑꯁꯤꯅ ꯑꯩꯈꯣꯏꯒꯤ ꯏꯕꯨꯡꯉꯣ ꯃꯆꯥꯒꯤ ꯐꯨꯔꯤꯠ ꯈꯣꯡꯒ꯭ꯔꯥꯎ꯫ ꯅꯪꯒꯤ ꯁꯨꯗꯤ ꯀꯥꯏ? ꯁꯤꯒ ꯂꯩꯔꯦ ꯃꯥꯒꯤ ꯁꯨ꯫ ꯀꯥꯏ ꯆꯠꯈ꯭ꯔꯦ ꯃꯥꯗꯣ? ꯇꯨ ꯌꯦꯡꯉꯨ ꯃꯌꯥꯝ, ꯏꯇꯩꯃꯩ ꯉꯁꯤ ꯁꯤꯜꯆꯔ ꯁꯣꯄꯤꯡ ꯆꯠꯂꯨꯏ, ꯃꯥꯒꯤ ꯐꯨꯔꯤꯠ ꯗꯨꯔꯒꯥ ꯄꯨꯖꯥꯒꯤ ꯂꯩꯔꯦꯁꯦ꯫ ꯑꯩꯁꯨ ꯉꯥꯏꯍꯥꯛ ꯂꯩꯔ ꯆꯠꯂꯅꯤ ꯃꯌꯥꯝ꯫ ꯃꯌꯥꯝ ꯐꯖꯕꯅꯤ ꯌꯦꯡꯉꯣ, ꯑꯩꯈꯣꯏ ꯏꯇꯩꯃꯩ ꯗ꯭ꯔꯦꯁꯁꯦ ꯉꯁꯤ ꯁꯤꯜꯆꯔ ꯆꯠꯂ ꯂꯩꯔꯨꯏꯃꯤ꯫ ꯏꯇꯩꯃ ꯁꯦꯂꯣꯟꯁꯦ ꯐꯥꯔꯦ, ꯍꯧꯖꯤꯛꯇꯤ ꯀꯩꯅꯣ ꯂꯧꯁꯟꯈ꯭ꯔꯦ꯫ ꯂꯣꯏꯁꯤꯜꯂꯒꯦ, ꯂꯣꯏꯁꯤꯜꯂꯒꯦ꯫ ꯇꯨ ꯕ꯭ꯂꯥꯎꯁ ꯃꯌꯥꯝ ꯁꯦꯠ ꯂꯩꯔꯦ꯫ ꯁꯤꯁꯨ ꯂꯩꯔꯛꯏꯅꯤ꯫ ꯁꯤ ꯕ꯭ꯂꯥꯎꯁꯁꯦ꯫ ꯑꯗꯩ ꯁꯤꯁꯨ ꯂꯩꯔꯛꯏꯕ, ꯁꯤꯁꯨ ꯂꯩꯔꯛꯏꯕ, ꯑꯗꯩ ꯁꯤꯁꯨ ꯂꯩꯔꯛꯏꯕ꯫ ꯑꯁꯤꯅ ꯑꯩꯈꯣꯏꯒꯤ ꯏꯆꯥꯅꯤꯄꯥ ꯄꯤꯇ꯭ꯔꯨ ꯑꯃ ꯂꯩ꯫ ꯃꯥꯀꯤꯅꯤ ꯁꯤꯅ꯫ ꯌꯥꯔꯦ, ꯐꯖꯔꯦ, ꯐꯖꯔꯦ꯫